이제아니디 마품시다 마이 땀두나네 아초보 미 오이봉 암나보 호나가다바네 낭니 앵나버니나 칼리바 이기 터모시나디네 나 앙부디 터모시나 녹시기바네나 슈도 낭가이기 라이박다 땀맘들 말레네 윰시다 레이리바 폿 ꯈꯨꯗꯤꯡꯃꯛꯅ ꯅꯆꯥꯕꯨ ꯄꯣꯊꯥꯐꯝ ꯈꯪꯍꯟꯗ꯭ꯔꯤ ꯃꯇꯝ ꯈꯔꯗꯪꯗꯤ ꯅꯆꯥꯒꯤ ꯄꯣꯊꯥꯐꯝ ꯌꯦꯡꯖꯧꯔꯒꯦ ꯊꯋꯥꯏꯗꯒꯤ ꯁꯦꯡꯅ ꯅꯨꯡꯁꯤꯕꯤ ꯅꯪꯕꯨ ꯑꯩꯅ ꯀꯃꯥꯏꯅ ꯊꯥꯗꯣꯛꯑ ꯆꯠꯇꯣꯏꯕ ꯅꯪꯅ ꯑꯩꯒꯤ ꯏꯅꯥꯛꯇ ꯂꯩꯔꯤꯕ ꯃꯈꯩ ꯑꯩꯒꯤ ꯄꯨꯟꯁꯤꯁꯤꯅ ꯇꯥꯏꯕꯪꯄꯥꯟꯁꯤꯗ ꯀꯩꯝꯇ ꯃꯤꯍꯧꯗꯦ ꯑꯩꯅ ꯁꯦꯟꯅꯗ꯭ꯔꯗꯤ ꯀꯅꯥ ꯁꯦꯟꯅꯗꯣꯔꯤꯒꯦ ꯑꯩꯁꯨ ꯃꯤꯅꯦ ꯑꯩ ꯑꯉꯥꯎꯕꯤ ꯅꯠꯇꯤꯌꯦ ꯁꯥꯎꯕ ꯌꯥꯗꯦ ꯀꯦꯁꯁꯤ ꯃꯥꯅ ꯉꯝꯃꯔꯣꯏꯅ ꯈꯪꯕꯅꯦ ꯃꯣꯏꯒꯤ ꯎꯀꯤꯜꯗꯨꯅꯁꯨ ꯑꯩꯉꯣꯟꯗ ꯅꯦꯒꯣꯁꯤꯌꯦꯁꯟ ꯇꯧꯁꯤ ꯍꯥꯏꯗꯅ ꯑꯩꯉꯣꯟꯗ ꯏꯪꯒꯣꯠ ꯄꯤꯔꯛꯄ ꯂꯩꯔꯕꯅꯤ ꯏꯃꯧꯁꯦ ꯁꯥꯒꯩꯁꯤꯒꯤ ꯂꯟꯅꯤ ꯅꯪꯅꯅꯦ ꯏꯃꯧꯁꯦ ꯇꯥꯊꯤꯇ ꯑꯣꯏꯅ ꯇꯧꯕ ꯌꯥꯔꯣꯏ ꯑꯗꯣ ꯄꯥꯕꯨꯡ ꯑꯩꯈꯣꯏꯗꯤ ꯀꯩꯗ ꯆꯥꯛ ꯆꯥꯗꯣꯏꯕ ꯆꯥꯅꯕ ꯄꯨꯈꯝꯁꯨ ꯑꯝꯇ ꯂꯩꯇꯦ खल्लुदे नोंमता असुमना कायनागनी मैरी थोक्त्रावा May jakse utluni kanada tin khasanu pirang lagta chatra naning tamna chatkara